ꯚꯥꯔꯠꯁꯤꯗ ꯂꯩꯔꯤꯕ ꯁ꯭ꯇꯦꯠ ꯈꯨꯗꯤꯡꯃꯛꯇ ꯄꯥꯡꯊꯣꯛꯄ ꯃꯤꯈꯜꯁꯤꯒ ꯗꯦꯜꯂꯤꯗ ꯄꯥꯡꯊꯣꯛꯄ ꯃꯤꯈꯜꯁꯤꯒꯗꯤ ꯈꯔꯗꯤ ꯈꯦꯠꯅꯩ꯫ ꯗꯦꯜꯂꯤꯁꯤꯗꯤ ꯂꯩꯕꯥꯛꯁꯤꯗ ꯂꯩꯔꯤꯕ ꯁ꯭ꯇꯦꯠ ꯈꯨꯗꯤꯡꯃꯛꯁꯤꯡꯁꯤꯒꯤ ꯅꯥꯒꯔꯤꯛ ꯈꯨꯗꯤꯡꯃꯛ, ꯁꯤꯇꯤꯖꯦꯟ ꯈꯨꯗꯤꯡꯃꯛꯁꯤꯡꯁꯤ ꯂꯣꯏꯅꯃꯛ ꯐꯣꯀꯁ ꯇꯧꯔꯛꯀꯗꯣꯏꯁꯦ, ꯀꯟꯁꯦꯟꯇ꯭ꯔꯦꯠ ꯇꯧꯔꯛꯀꯗꯣꯏꯁꯦ ꯗꯦꯜꯂꯤꯅꯦꯕ꯫ ꯗꯦꯜꯂꯤꯁꯤꯗꯤ ꯃꯆꯣꯏ ꯃꯆꯣꯏ ꯃꯐꯝ ꯈꯨꯗꯤꯡꯃꯛꯇꯒꯤ ꯂꯥꯛꯑꯒ ꯂꯣꯏꯅꯃꯛ ꯁꯦꯝꯕꯅꯤꯅ, ꯗꯦꯜꯂꯤꯗ ꯂꯩꯔꯛꯀꯗꯕ ꯁꯔꯀꯥꯔ, ꯗꯦꯜꯂꯤꯗ ꯄꯥꯜꯂꯛꯀꯗꯕ ꯁꯔꯀꯥꯔꯁꯤꯗꯤ ꯁ꯭ꯇꯦꯠ ꯁ꯭ꯇꯦꯠꯁꯤꯡꯁꯤꯗ ꯄꯥꯡꯊꯣꯛꯏꯕ ꯃꯤꯈꯜꯁꯤꯗꯒꯤꯗꯤ ꯗꯦꯜꯂꯤꯗ ꯄꯥꯡꯊꯣꯛꯄꯁꯤꯅ ꯍꯦꯟꯅ ꯃꯔꯨ ꯑꯣꯏꯕ ꯈꯔ ꯂꯩꯌꯦꯕ꯫ ꯃꯔꯝꯗꯤ ꯐ꯭ꯔꯣꯝ ꯃꯅꯤꯄꯨꯔꯗꯒꯤꯁꯨ ꯃꯌꯥꯝ ꯆꯠꯇꯣꯔꯤꯕꯅꯤ, ꯅꯥꯒꯥꯂꯦꯟꯗꯒꯤꯁꯨ, ꯇꯣꯉꯥꯟ ꯇꯣꯉꯥꯟꯕ ꯁ꯭ꯇꯦꯠꯁꯤꯡꯗꯒꯤꯁꯨ ꯂꯣꯏꯅ ꯆꯠꯂꯒ ꯂꯩꯔꯨꯒꯗꯕꯅꯤꯅ, ꯃꯐꯝꯗꯨꯗ ꯂꯩꯒꯗꯧꯔꯤꯕ, ꯁꯥꯁꯟ ꯄꯥꯏꯒꯗꯧꯔꯤꯕ, ꯆꯨꯛꯂꯤ ꯄꯥꯏꯒꯗꯧꯔꯤꯕ ꯄꯣꯂꯤꯇꯤꯀꯦꯜ ꯄꯥꯔꯇꯤꯗꯣ ꯑꯗꯨꯛꯀꯤ ꯃꯇꯤꯛ ꯀꯩꯅꯣ ꯇꯧꯕ ꯑꯃ ꯑꯣꯏꯕ ꯇꯥꯏ ꯀꯣ꯫ ꯑꯗꯨꯗꯨꯒ ꯑꯅꯤꯁꯨꯕ ꯑꯃꯅ, ꯋꯤꯅꯤꯡ ꯗ ꯏꯂꯦꯛꯁꯟꯁꯦ, it is important, but the most important is not the winning the election ꯀꯣ꯫ ꯈ꯭ꯋꯥꯏꯗꯒꯤ ꯍꯦꯟꯅ ꯃꯔꯨ ꯑꯣꯏꯕꯗꯤ ꯑꯩꯈꯣꯏꯅ ꯃꯤꯈꯜꯗ ꯃꯥꯏ ꯄꯥꯛꯄꯗꯨꯁꯨ ꯅꯠꯇꯦ꯫ ꯍꯣꯏ, ꯑꯥꯝ ꯑꯥꯗꯃꯤ ꯗꯦꯜꯂꯤꯗ ꯍꯟꯗꯛ ꯃꯥꯏꯊꯤꯔꯦ ꯀꯣ, ꯃꯥꯏꯊꯤꯖꯔꯒꯁꯨ ꯃꯁꯤ ꯗꯤꯀ꯭ꯂꯥꯏꯅꯦꯁꯟꯅꯤ ꯍꯥꯏꯕꯗꯤ ꯌꯥꯔꯣꯏ꯫ ꯑꯇꯣꯞ ꯑꯇꯣꯞꯄ ꯁ꯭ꯇꯦꯠ ꯃꯌꯥꯝ ꯑꯃꯗ ꯑꯥꯝ ꯑꯥꯗꯃꯤ ꯄꯥꯔꯇꯤꯕꯨ ꯊꯋꯥꯏ ꯇꯥꯅ ꯄꯥꯝꯖꯕꯁꯨ ꯂꯩꯌꯦꯕ꯫ ꯑꯗꯨꯕꯨ ꯑꯃꯕꯨ ꯑꯣꯏꯔꯁꯨ ꯑꯃꯕꯨ ꯑꯣꯏꯔꯁꯨ, ꯄꯤꯄꯜꯒꯤ, ꯃꯤꯌꯥꯝꯒꯤ ꯃꯦꯟꯗꯦꯠ ꯑꯃꯅ, ꯃꯤꯌꯥꯝꯒꯤ, ꯀꯔꯤ ꯍꯥꯏꯁꯤꯒꯦ, ꯑꯄꯥꯝꯕ ꯑꯅꯤꯡꯕ ꯑꯃꯗꯒꯤ BJPꯗ ꯁꯛꯇꯤ ꯄꯥꯏꯅꯅꯕ ꯁꯤꯟꯅꯔꯛꯑꯕꯅꯤꯅ, ꯍꯥꯟꯅꯒꯤ ꯑꯥꯝ ꯑꯥꯗꯃꯤ ꯄꯥꯔꯇꯤꯒꯤ ꯀꯛ ꯀꯛ ꯂꯥꯎꯕ, ꯌꯥꯝꯅ ꯂꯤꯡꯕ, ꯀꯔꯦꯖꯤꯌꯁ ꯑꯣꯏꯕ ꯂꯤꯗꯔ ꯃꯌꯥꯝꯁꯤꯡ ꯑꯗꯨꯅ ꯄꯨꯊꯣꯛꯑꯝꯕ ꯄꯣꯂꯤꯁꯤ ꯄ꯭ꯔꯣꯒ꯭ꯔꯥꯝ ꯃꯌꯥꯝꯁꯤꯡꯗꯣ, ꯃꯗꯨ ꯅꯠꯇꯕ ꯑꯈꯟꯅꯕ ꯑꯁꯥꯟꯕ ꯃꯤꯠꯌꯦꯡ ꯑꯃꯗꯀꯣ, BJPꯁꯤꯅ ꯏꯅꯣꯚꯦꯇꯤꯞ ꯑꯣꯏꯕ ꯑꯥꯏꯗꯤꯌꯥ ꯃꯌꯥꯝ ꯑꯃ ꯁꯣꯏꯗꯅ ꯄꯨꯊꯣꯔꯛꯀꯅꯤ ꯍꯥꯏꯅ ꯈꯜꯂꯤ꯫ ꯑꯗꯨꯒꯨꯝꯕ ꯏꯅꯣꯚꯦꯇꯤꯞ ꯑꯥꯏꯗꯤꯌꯥ ꯃꯌꯥꯝꯁꯤꯡꯗꯣ ꯑꯗꯨꯕꯨ, ꯀꯔꯤ ꯍꯥꯏꯁꯤꯒꯦ, ꯔꯥꯏꯠ ꯇ꯭ꯔꯦꯛ ꯑꯃꯗ, ꯑꯆꯨꯝꯕ ꯂꯝꯕꯤ ꯑꯃꯗ ꯄꯨꯕ ꯉꯝꯒꯗꯕ ꯒꯨꯗ ꯄꯣꯂꯤꯇꯤꯛꯁꯤꯌꯥꯟ ꯑꯃ, ꯈ꯭ꯋꯥꯏꯗꯒꯤ ꯐꯕ ꯄꯣꯂꯤꯇꯤꯛꯁꯤꯌꯥꯟ ꯑꯃ, ꯂꯤꯗꯔ ꯑꯃ ꯗꯦꯜꯂꯤꯗ ꯂꯩꯕ ꯍꯥꯏꯕꯁꯤꯗꯤꯀꯣ, BJPꯅ ꯗꯦꯜꯂꯤꯗ ꯁꯔꯀꯥꯔ ꯄꯥꯏꯖꯔꯒꯁꯨ ꯆꯠꯀꯗꯧꯔꯤꯕ ꯃꯌꯥꯝꯒꯤꯅꯦ ꯍꯥꯏꯖꯔꯤꯕꯀꯣ, ꯑꯣꯏꯗꯣꯔꯤꯕꯁꯦ꯫ ꯑꯗꯨꯅ ꯂꯥꯛꯀꯗꯧꯔꯤꯕꯗꯨ ꯂꯩꯕꯥꯛꯁꯤꯒꯤ ꯃꯤꯄꯨꯝ ꯈꯨꯗꯤꯡꯃꯛꯀꯤ ꯂꯥꯛꯇꯅ ꯂꯩꯔꯒꯗꯧꯕ ꯃꯐꯝꯁꯤꯒꯤ ꯑꯩꯁꯦ ꯂꯨꯆꯤꯡꯕ ꯑꯣꯏꯒꯗꯣꯔꯤꯕꯅꯤ, I have to forget that I belongs to BJP, ꯑꯗꯨ ꯑꯗꯥꯒꯤ ꯋꯥ ꯅꯠꯇꯅ ꯑꯩ ꯃꯤꯌꯥꯝꯒꯤꯅꯤ ꯍꯥꯏꯕ ꯑꯃ, ꯂꯥꯏꯛ ꯄ꯭ꯔꯥꯏꯝ ꯃꯤꯅꯤꯁꯇꯔꯅ ꯂꯩꯕꯥꯛ ꯃꯤꯌꯥꯝꯒꯤ ꯄ꯭ꯔꯥꯏꯝ ꯃꯤꯅꯤꯁꯇꯔ ꯑꯣꯏꯕꯒꯨꯝ, ꯁ꯭ꯇꯦꯠ, ꯁꯣꯔꯤ, ꯗꯦꯜꯂꯤꯗ ꯂꯨꯆꯤꯡꯕ ꯑꯣꯏꯔꯛꯀꯗꯧꯔꯤꯕ ꯃꯤꯗꯨꯁꯨ ꯌꯥꯝꯅ ꯑꯥꯎꯠꯂꯨꯛꯁꯦ ꯌꯥꯝ ꯕ꯭ꯔꯣꯗ ꯑꯣꯏꯕ ꯑꯗꯨꯒꯨꯝꯕ ꯂꯨꯆꯤꯡꯕ ꯑꯃꯗꯤ ꯁꯣꯏꯗꯅ ꯗꯔꯀꯥꯔ ꯂꯥꯛꯀꯅꯤꯅ ꯈꯜꯂꯤ꯫ ꯑꯗꯨꯅ ꯑꯅꯧꯕ ꯁꯔꯀꯥꯔꯁꯤꯃ ꯂꯥꯛꯄꯁꯤꯅ ꯑꯅꯧꯕ ꯑꯁꯥ ꯃꯌꯥꯝ ꯑꯃ ꯃꯤꯌꯥꯝꯅ ꯄꯥꯝꯅꯗꯅ ꯈꯧꯔꯥꯡꯅ ꯉꯥꯏꯔꯤꯕ ꯃꯌꯥꯝꯁꯤꯡꯁꯦ ꯃꯁꯤ ꯇꯧꯔꯛꯀꯅꯤ ꯍꯥꯏꯅꯗꯤ ꯈꯜꯂꯤ꯫ ꯑꯗꯨꯒ ꯑꯥꯝ ꯑꯥꯗꯃꯤ ꯄꯥꯔꯇꯤꯁꯨ ꯏꯆꯝ ꯆꯝꯅꯗꯤ ꯂꯩꯔꯣꯏ꯫ ꯃꯣꯏ ꯌꯥꯝ ꯐꯖꯅ ꯍꯥꯏꯈ꯭ꯔꯦ ꯀꯣ, ꯌꯥꯝ ꯑꯦꯄ꯭ꯔꯣꯄ꯭ꯔꯤꯌꯦꯠ ꯑꯣꯏꯕ ꯁ꯭ꯇꯦꯞ ꯃꯌꯥꯝ ꯑꯃ, ꯀꯩꯅꯣꯒꯤ ꯑꯣꯄꯣꯖꯤꯁꯟ ꯁꯥꯏꯠꯇ ꯂꯩꯖꯔꯒꯁꯨ ꯑꯩꯈꯣꯏꯒꯤ ꯏꯟꯗꯦꯕꯔꯗꯤ, ꯍꯣꯠꯅꯕꯗꯤ ꯂꯦꯞꯄꯣꯏ ꯍꯥꯏꯕ ꯑꯃꯈꯛ ꯂꯩꯔꯤꯕꯅꯤꯅ, ꯍꯤꯗꯥꯟꯅꯕ ꯑꯃꯈꯛ ꯂꯥꯛꯄꯅꯦꯕ꯫ ꯉꯁꯥꯏ ꯍꯥꯏꯕꯤꯈꯤꯕ ꯋꯥꯐꯝ ꯈꯔꯗ, ꯃꯇꯝ ꯑꯃꯗ ꯑꯥꯝ ꯑꯥꯗꯃꯤ ꯄꯥꯔꯇꯤꯒꯤ ꯂꯨꯆꯤꯡꯕꯁꯤꯡꯁꯤꯒ BJPꯒꯤ ꯂꯨꯆꯤꯡꯕꯁꯤꯡꯁꯤꯒ ꯁꯣ ꯑꯣꯐ ꯌꯥꯝꯅ ꯃꯨꯛꯅꯕꯁꯤ ꯌꯥꯝ ꯂꯩꯌꯦꯕ꯫ ꯑꯗꯨꯒꯨꯝꯕ ꯈꯔꯁꯨ ꯑꯗꯨꯝ ꯎꯗꯕꯗꯤ ꯅꯠꯇꯦ ꯃꯤꯌꯥꯝꯅ꯫ ꯎꯅꯤꯡꯕ ꯎꯔꯒꯁꯨ ꯑꯩꯈꯣꯏꯅ ꯗꯦꯜꯂꯤ ꯆꯠꯄ ꯃꯇꯝꯗꯁꯨ ꯇꯥꯏꯗꯁ ꯑꯣꯐ ꯐꯤꯌꯔ, ꯀꯤꯕ ꯑꯃꯈꯛ ꯏꯁꯥꯗ ꯂꯩꯕꯗꯣ, ꯃꯗꯨ ꯂꯩꯍꯟꯕ ꯉꯝꯗꯕ, ꯃꯤꯄꯨꯝ ꯈꯨꯗꯤꯡꯃꯛ, ꯗꯦꯜꯂꯤꯗ ꯂꯥꯛꯄ ꯃꯤꯄꯨꯝ ꯈꯨꯗꯤꯡꯃꯛꯇ ꯃꯁꯥꯗ ꯑꯀꯤ ꯇꯨꯖꯨꯡꯕ ꯑꯃ ꯄꯣꯛꯍꯟꯗꯕ ꯑꯗꯨꯒꯨꯝꯕ ꯁꯔꯀꯥꯔ ꯑꯃ BJPꯅ ꯁꯣꯏꯗꯅ ꯄꯨꯔꯛꯀꯗ꯭ꯔꯥ, ꯄꯨꯔꯛꯄ ꯑꯣꯏꯔꯛꯀꯗ꯭ꯔꯥ ꯍꯥꯏꯕꯁꯦ ꯃꯌꯥꯝꯅ ꯈꯟꯅꯕ ꯑꯃ ꯑꯣꯏꯔꯝꯕ꯫ ꯕꯤꯔꯦꯟꯗ꯭ꯔꯗ ꯂꯥꯛꯆꯒꯦ꯫ ꯑꯣꯖꯥ, ꯗꯦꯜꯂꯤꯒꯤ ꯏꯂꯦꯛꯁꯟꯒꯤ ꯔꯤꯖꯜꯠ ꯉꯁꯤ ꯗꯤꯀ꯭ꯂꯦꯌꯔ ꯇꯧꯔꯦ꯫ ꯃꯁꯤꯗ ꯂꯤꯗ ꯇꯧꯔꯒ ꯑꯩꯈꯣꯏ ꯚꯥꯔꯇꯤꯌ ꯖꯅꯇꯥ ꯄꯥꯔꯇꯤꯅ ꯑꯩꯈꯣꯏ 48 ꯁꯤꯠ ꯐꯪꯉꯀꯥꯟꯗ ꯍꯧꯖꯤꯛ ꯃꯥꯡꯖꯤꯜ ꯊꯥꯔꯒ ꯂꯩꯔꯦ꯫ ꯑꯗꯨꯒ ꯑꯥꯝ ꯑꯥꯗꯃꯤ ꯄꯥꯔꯇꯤꯅ 22ꯅꯤ ꯍꯧꯖꯤꯛ ꯂꯩꯔꯤꯕꯁꯦ꯫ ꯃꯁꯤꯒꯤ ꯃꯇꯥꯡꯗ, ꯏꯂꯦꯛꯁꯟ ꯃꯥꯏ ꯄꯥꯛꯄꯒꯤ ꯃꯇꯥꯡꯗ ꯇꯣꯉꯥꯟ ꯇꯣꯉꯥꯟꯕ ꯂꯤꯗꯔꯁꯤꯡ, ꯏꯚꯟ ꯄ꯭ꯔꯥꯏꯝ ꯃꯤꯅꯤꯁꯇꯔ, ꯌꯨꯅꯤꯌꯟ ꯍꯣꯝ ꯃꯤꯅꯤꯁꯇꯔꯅꯁꯨ ꯑꯩꯈꯣꯏꯒꯤ ꯗꯦꯜꯂꯤꯒꯤ ꯄ꯭ꯔꯖꯥ ꯃꯤꯌꯥꯝꯁꯤꯡ ꯊꯥꯒꯠꯄ ꯐꯣꯡꯗꯣꯛꯄ, ꯇꯧꯕꯤꯃꯜ ꯈꯪꯕ ꯎꯠꯂꯛꯄꯒꯤ ꯃꯌꯥꯝ ꯑꯃ ꯑꯩꯈꯣꯏꯒꯤ ꯍꯧꯖꯤꯛ ꯅꯦꯁꯅꯦꯜ ꯃꯤꯗꯤꯌꯥꯁꯤꯡꯗ ꯑꯩꯈꯣꯏꯒꯤ ꯑꯗꯨꯝ ꯐꯣꯡꯅꯕꯁꯨ ꯑꯗꯨꯝ ꯊꯦꯡꯅꯖꯔꯦ꯫ ꯃꯁꯤꯗ ꯑꯅꯧꯕ ꯁꯔꯀꯥꯔ ꯑꯃ ꯂꯥꯛꯄꯁꯤꯗ ꯄ꯭ꯔꯖꯥ ꯃꯤꯌꯥꯝꯁꯤꯡꯁꯤꯒꯤ ꯑꯁꯥ, ꯑꯅꯧꯕ ꯒꯨꯗ ꯒꯚꯔꯅꯦꯟꯁ ꯂꯥꯛꯅꯕꯒꯤ ꯃꯇꯥꯡ, ꯇꯣꯉꯥꯟ ꯇꯣꯉꯥꯟꯕ ꯑꯅꯧꯕ ꯊꯕꯛ ꯊꯧꯔꯝ ꯀꯌꯥ ꯇꯧꯔꯛꯅꯕꯒꯤ ꯃꯇꯥꯡꯗ ꯄ꯭ꯔꯖꯥꯁꯤꯡꯁꯤꯅ ꯌꯥꯝꯅ ꯏꯒꯔꯂꯤ ꯋꯦꯠ ꯇꯧꯔꯒ ꯂꯩꯕ ꯃꯇꯥꯡꯅꯤ꯫ ꯗꯦꯜꯂꯤꯒꯤ ꯏꯂꯦꯛꯁꯟꯁꯤꯒꯤ ꯃꯇꯥꯡꯗ ꯑꯣꯖꯥꯒꯤ ꯑꯣꯏꯕ ꯑꯣꯄꯤꯅꯤꯌꯟ ꯈꯤꯇꯪ ꯊꯝꯕꯤꯌꯨ꯫ ꯆꯟ, thank you. ꯐꯝꯃꯤꯟꯅꯖꯔꯤꯕ ꯔꯦꯁꯄꯦꯛꯇꯦꯠ ꯄꯦꯅꯦꯂꯤꯁ ꯑꯅꯤꯕꯨꯁꯨ ꯏꯀꯣꯛ ꯅꯣꯟꯖꯔꯤ꯫ ꯇꯥꯕꯤꯔꯤꯕ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯏꯕꯦꯝꯃ, ꯀꯥꯕ ꯅꯠꯇ꯭ꯔꯒ ꯄꯣꯕ ꯍꯥꯏꯕꯁꯤꯗꯤ, it is the journey of politics ꯀꯣ꯫ ꯔꯥꯖꯅꯤꯇꯤꯒꯤ ꯂꯝꯕꯤꯁꯤꯗꯗꯤ ꯃꯥꯏꯊꯤꯕ ꯑꯃꯁꯨꯡ ꯃꯥꯏ ꯄꯥꯛꯄ ꯍꯥꯏꯕꯁꯤꯃꯗꯤ ꯑꯗꯨꯝ it is written in the fate of each and every politician꯫ ꯂꯣꯏꯅꯃꯛ ꯂꯩꯔꯕ ꯉꯥꯛꯇꯅꯤ꯫ ꯑꯗꯨꯕꯨ ꯏꯕꯦꯝꯃꯅ ꯍꯪꯕꯤꯔꯛꯏꯕ ꯋꯥꯐꯝꯁꯤꯒꯤ ꯃꯇꯥꯡꯗ ꯑꯩꯅ ꯄꯨꯁꯟꯖꯔꯛꯄꯗꯀꯣ, ꯗꯦꯜꯂꯤꯗ ꯂꯩꯔꯤꯕ ꯇꯣꯇꯦꯜ ꯄꯣꯄꯨꯂꯦꯁꯟꯁꯤꯒꯤ 45% ꯃꯨꯛꯇꯤ ꯃꯤꯗꯜ ꯀ꯭ꯂꯥꯁ ꯑꯣꯏꯌꯦꯕ, which I mean ꯑꯌꯥꯝꯕꯅ ꯁꯔꯀꯥꯔꯒꯤ ꯊꯕꯛ ꯇꯧꯕ ꯀꯥꯡꯕꯨ ꯉꯥꯛꯇꯅꯦꯕ꯫ ꯁꯔꯀꯥꯔꯒꯤ ꯊꯕꯛ ꯇꯧꯕ ꯀꯥꯡꯕꯨꯅ ꯃꯁꯤꯡꯁꯤ 45, 46 ꯃꯨꯛ ꯂꯩꯈ꯭ꯔꯕꯅꯤꯅ, ꯁꯪꯁꯠꯇ ꯐꯤꯅꯥꯟꯁ ꯃꯤꯅꯤꯁꯇꯔꯅ ꯅꯤꯔꯃꯂꯥ ꯁꯤꯇꯥꯔꯥꯃꯟꯅ ꯄꯨꯊꯣꯛꯈꯤꯕ ꯕꯖꯦꯠꯁꯦ, ꯃꯁꯤꯒꯤ ꯑꯆꯧꯕ ꯀꯥꯟꯅꯕ ꯑꯃ, ꯌꯥꯝ ꯆꯥꯎꯕ ꯏꯝꯄꯦꯛ ꯑꯃ ꯉꯁꯥꯏꯒꯤ ꯃꯤꯗꯜ ꯀ꯭ꯂꯥꯁ 45% ꯃꯨꯛꯁꯤꯗ ꯂꯩꯊꯣꯛꯈ꯭ꯔꯦꯕ꯫ ꯉꯁꯥꯏꯒꯤ 12,75,000 ꯃꯨꯛꯁꯤꯒꯤ ꯃꯈꯣꯏꯗ ꯀꯩꯅꯣꯁꯤ, ꯏꯟꯀꯝ ꯇꯦꯛꯁꯁꯤ ꯏꯝꯄꯣꯁ ꯇꯧꯔꯔꯣꯏ ꯍꯥꯏꯕꯒꯤ ꯃꯇꯥꯡꯗ ꯑꯃꯈꯛ ꯂꯩꯈꯤꯕꯁꯤꯅ ꯉꯁꯥꯏꯒꯤ ꯃꯤꯗꯜ ꯀ꯭ꯂꯥꯁ ꯀꯥꯡꯕꯨ ꯊꯕꯛ ꯇꯧꯕꯁꯤꯡꯁꯤꯗ ꯑꯆꯧꯕ ꯃꯣꯏꯗ ꯏꯅꯣꯠ ꯑꯃ ꯄꯤꯈ꯭ꯔꯦꯕ꯫ ꯗꯦꯠ ꯃꯤꯟꯁ, ꯍꯣꯏ, ꯀꯩꯅꯣꯁꯨ ꯑꯩꯈꯣꯏꯒꯤ ꯍꯥꯟꯅꯒꯤ ꯑꯥꯝ ꯑꯥꯗꯃꯤ ꯄꯥꯔꯇꯤꯒꯤ ꯂꯨꯆꯤꯡꯕ ꯃꯌꯥꯝ ꯑꯃꯅꯁꯨꯀꯣ, they have formulated many policies and program for the welfare of each and every, ꯂꯣꯏꯅꯃꯛꯀꯤ, ꯃꯤꯌꯥꯝ ꯈꯨꯗꯤꯡꯃꯛꯀꯤ, ꯑꯆꯧꯕ ꯃꯆꯥ ꯑꯗꯨ ꯑꯗꯥ ꯈꯥꯏꯗꯅ ꯐꯖꯅ ꯇꯧꯔꯝꯃꯦ꯫ ꯇꯧꯗꯦ ꯍꯥꯏꯕꯗꯤ ꯌꯥꯕ ꯅꯠꯇꯦ꯫ ꯃꯈꯣꯏꯒꯤꯁꯨ ꯏꯐꯤꯁꯤꯌꯦꯟꯁꯤꯁꯦ ꯈꯖꯤꯛꯇꯪ ꯀꯗꯥꯏꯗꯅꯣ ꯑꯃ ꯁꯣꯠꯊꯈꯤꯕ ꯈꯔ ꯂꯩꯕ, ꯑꯗꯨꯒ ꯁꯣꯝ ꯅꯥꯀꯟꯗꯅ BJPꯅ ꯁ꯭ꯇ꯭ꯔꯦꯇꯦꯖꯤꯁꯦ ꯌꯥꯝ ꯀꯥꯜꯀꯨꯂꯦꯇꯤꯞ ꯑꯣꯏꯔꯛꯄ ꯍꯥꯏꯇꯥꯔꯦ꯫ ꯉꯁꯥꯏꯒꯤ ꯏꯕꯨꯡꯅ ꯍꯥꯏꯖꯈꯤꯕ 45% ꯑꯩꯈꯣꯏꯒꯤ ꯃꯤꯗꯜ ꯀ꯭ꯂꯥꯁ ꯀꯥꯡꯕꯨꯁꯤꯡꯁꯤꯗ ꯏꯟꯀꯝ ꯇꯦꯛꯁꯀꯤ ꯑꯋꯥꯕ ꯆꯩꯊꯦꯡ ꯅꯪꯉꯝꯕ ꯃꯌꯥꯝꯁꯤꯡꯗꯣ ꯂꯣꯏꯅꯃꯛ ꯃꯗꯨꯒꯤ ꯁꯣꯔ ꯍꯣꯟꯗꯣꯛꯈꯤꯕ ꯍꯥꯏꯇꯥꯔꯦ꯫ ꯑꯔꯕꯤꯟꯗ ꯀꯦꯖꯔꯤꯋꯥꯜꯁꯤ ꯍꯤꯝꯁꯦꯜꯐ ꯔꯦꯚꯤꯅ꯭ꯌꯨꯒꯤ ꯑꯣꯐꯤꯁꯥꯔ ꯑꯃ ꯑꯣꯏꯅ ꯃꯥꯁꯤ ꯌꯥꯝꯅ ꯍꯩꯁꯤꯡꯕ ꯈꯪꯕ ꯃꯤꯅꯦꯕ꯫ ꯇꯧꯕꯇꯕꯨ ꯃꯥꯅ whatever has spoken to the public, promises to the public ꯀꯣ, ꯃꯁꯤ ꯇ꯭ꯔꯥꯟꯁꯂꯦꯇꯦꯠ ꯏꯟꯇꯨ ꯑꯦꯛꯁꯟ, ꯊꯕꯛ ꯑꯣꯏꯅ ꯄꯥꯡꯊꯣꯔꯛꯄ ꯃꯇꯝꯗꯗꯤ ꯃꯁꯤ ꯈꯖꯤꯛꯇꯪ ꯀꯗꯥꯏꯗꯅꯣꯃ ꯀꯔꯤꯅꯣꯃ ꯁꯨꯝ ꯑꯁꯣꯏꯕ ꯂꯩꯈꯤꯕ, ꯄꯥꯡꯊꯣꯛꯄ ꯉꯝꯍꯧꯗꯕꯁꯨ ꯃꯌꯥꯝ ꯑꯃ ꯂꯩꯈꯤꯕ, ꯑꯁꯤꯒꯨꯝꯕ ꯃꯌꯥꯝꯁꯤꯡꯁꯤ, ꯁꯤꯒꯤ ꯐꯦꯛꯇꯔꯁꯤꯁꯨ ꯑꯣꯏꯔꯛꯄ, ꯃꯤꯗꯜ ꯀ꯭ꯂꯥꯁ ꯀꯥꯡꯕꯨꯁꯤꯡꯁꯤꯗ ꯑꯆꯧꯕ ꯑꯍꯣꯡꯕ ꯁꯥꯐꯨ ꯑꯃ ꯑꯃꯨꯛ ꯂꯥꯛꯈꯤꯕ, ꯄ꯭ꯂꯁ ꯗꯦꯜꯂꯤ ꯍꯥꯏꯕꯁꯤ ꯚꯥꯔꯠꯀꯤꯗꯤ ꯀꯣꯅꯨꯡꯅꯦꯕ꯫ ꯚꯥꯔꯠꯀꯤꯗꯤ ꯀꯣꯅꯨꯡꯅꯤ꯫ ꯚꯥꯔꯠꯀꯤ ꯀꯣꯅꯨꯡꯁꯤꯗ ꯂꯩꯔꯤꯕ ꯑꯃꯅ BJP ꯑꯁꯤꯅ ꯅꯦꯁꯅꯦꯜ ꯄꯥꯔꯇꯤꯅꯦꯕ꯫ ꯅꯦꯁꯅꯦꯜ ꯄꯥꯔꯇꯤꯁꯤꯅ ꯉꯁꯥꯏꯒꯤ ꯗꯦꯜꯂꯤꯁꯤꯗ ꯊꯝꯃꯛꯏꯕ ꯃꯤꯠꯌꯦꯡꯁꯦ ꯉꯁꯥꯏꯒꯤ ꯑꯥꯝ ꯑꯥꯗꯃꯤ ꯄꯥꯔꯇꯤꯁꯤꯒ ꯗꯤꯁꯄꯦꯔꯤꯇꯤ ꯈꯔ ꯂꯩꯔꯛꯑꯦꯕ꯫ ꯀꯗꯥꯏ ꯂꯩꯔꯛꯀꯦꯗꯀꯣ, ꯗꯦꯜꯂꯤꯁꯤꯗ ꯂꯩꯔꯤꯕ ꯃꯤꯁꯤꯡꯁꯦ ꯎꯠꯇꯔ ꯄ꯭ꯔꯗꯦꯁ ꯑꯃꯁꯨꯡ ꯕꯤꯍꯥꯔꯗꯒꯤ ꯂꯥꯛꯄ ꯀꯥꯡꯕꯨꯁꯦ, ꯃꯈꯣꯏꯁꯤꯗꯤ ꯍꯟꯗꯛꯀꯤ ꯃꯍꯥꯛ ꯑꯩꯈꯣꯏꯒꯤ ꯀꯨꯝꯚ ꯃꯦꯂꯥꯁꯦ, ꯑꯁꯤꯒꯤ ꯑꯆꯧꯕ ꯀꯥꯟꯅꯕ ꯑꯃ ꯂꯩꯌꯦꯕ꯫ ꯗꯦꯜꯂꯤ, ꯁꯣꯔꯤ, ꯎꯠꯇꯔ ꯄ꯭ꯔꯗꯦꯁ ꯑꯃꯁꯨꯡ ꯕꯤꯍꯥꯔꯗ ꯂꯩꯕ ꯂꯤꯗꯔꯁꯤꯡꯁꯤꯒꯤ ꯏꯟꯐ꯭ꯂꯨꯌꯦꯟꯁꯁꯦ ꯍꯟꯗꯛ ꯀꯩꯅꯣꯅ, BJPꯅ ꯀꯩꯅꯣꯗ, ꯗꯦꯜꯂꯤꯗ ꯆꯥꯎꯅ ꯃꯥꯏ ꯄꯥꯛꯄꯁꯦ, ꯁꯤꯒꯤ ꯚꯤꯛꯇꯣꯔꯤꯁꯤ ꯂꯥꯛꯄ ꯃꯇꯝꯗ ꯉꯁꯥꯏꯒꯤ ꯁ꯭ꯇꯦꯠ ꯑꯅꯤꯁꯤꯒꯤ ꯀꯣ, ꯑꯩꯈꯣꯏꯒꯤ ꯖꯣꯒꯤꯒꯤ, ꯅꯤꯇꯤꯁ ꯀꯨꯃꯥꯔꯒꯤ, ꯃꯥꯒꯤ ꯂꯤꯗꯔꯁꯤꯡꯁꯤꯒꯤ ꯑꯆꯧꯕ ꯁꯥꯐꯨ ꯑꯃ ꯗꯦꯜꯂꯤꯗ ꯂꯥꯛꯑꯒ ꯄꯨꯟꯁꯤ ꯍꯤꯡꯅꯅꯕꯒꯤ ꯊꯕꯛ ꯇꯧꯔꯤꯕ UPꯗꯒꯤ ꯂꯥꯛꯄ, ꯗꯦꯜꯂꯤꯗ ꯂꯩꯔꯤꯕ ꯀꯥꯡꯕꯨ, ꯑꯗꯒꯤ ꯕꯤꯍꯥꯔꯗꯒꯤ ꯂꯥꯛꯄ ꯀꯥꯡꯕꯨꯁꯤꯡꯁꯤꯗ ꯑꯆꯧꯕ ꯀꯥꯟꯅꯕ ꯑꯃꯈꯛ ꯑꯣꯏꯈꯤꯑꯕ꯫ ꯑꯁꯤꯒꯤ ꯐꯦꯛꯇꯔ ꯑꯅꯤꯁꯦ, ꯁꯤꯃ ꯗꯦꯜꯂꯤꯗ ꯚꯣꯠ BJPꯅ ꯆꯥꯎꯅ 48ꯒ ꯐꯪꯉꯛꯇꯅ ꯃꯥꯏ ꯄꯥꯛꯄ ꯑꯃꯈꯛ ꯂꯥꯛꯏꯁꯦ, ꯑꯥꯐꯇꯔ 27 ꯌꯔꯁ ꯀꯣ, ꯆꯍꯤ ꯑꯁꯨꯛ ꯁꯥꯡꯉꯕꯒꯤ ꯃꯇꯨꯡꯗꯒ ꯂꯥꯛꯄꯁꯦ, ꯃꯈꯣꯏꯒꯤꯁꯨ ꯁ꯭ꯇ꯭ꯔꯦꯇꯦꯖꯤꯁꯤ ꯑꯗꯨꯛꯀꯤ ꯃꯇꯤꯛ ꯌꯥꯝ ꯀꯥꯜꯀꯨꯂꯦꯇꯤꯞ ꯑꯣꯏ꯫ ꯑꯗꯨꯃꯛꯅ ꯉꯁꯤꯒꯤ ꯃꯥꯏ ꯄꯥꯛꯄꯁꯤ ꯑꯣꯏꯔꯛꯀꯅꯤ ꯍꯥꯏꯗꯅ ꯈꯟꯕ ꯑꯃꯁꯨ ꯂꯩ꯫ ꯑꯗꯒꯤ ꯑꯥꯝ ꯑꯥꯗꯃꯤ ꯄꯥꯔꯇꯤꯒꯤ ꯃꯇꯥꯡꯁꯤꯗꯅ ꯁꯦꯡꯅ ꯅꯨꯃꯤꯠ ꯅꯤꯅꯤ ꯍꯨꯝꯅꯤꯒꯤ ꯃꯃꯥꯡꯗ ꯑꯩꯈꯣꯏꯒꯤ ꯏꯁꯂꯥꯝ ꯙꯔꯃ ꯆꯠꯄ ꯃꯧꯂꯨꯕꯤ ꯏꯃꯥꯝ ꯑꯃꯅꯐꯥꯎ ꯍꯥꯏꯈ꯭ꯔꯦꯕ꯫ ꯀꯔꯤ ꯍꯥꯏꯒꯦꯗ, ꯉꯁꯥꯏꯒꯤ ꯆꯍꯤ 10ꯁꯤꯗ ꯉꯁꯥꯏꯒꯤ ꯑꯥꯝ ꯑꯥꯗꯃꯤ ꯄꯥꯔꯇꯤꯒꯤ ꯋꯥꯐꯝꯁꯦ ꯂꯣꯏꯅ ꯇꯥꯔ ꯂꯥꯛꯑꯦꯕ꯫ ꯄꯨꯟꯁꯤꯁꯤꯗꯤ ꯇꯦꯟꯕꯅꯤꯅ ꯃꯇꯝ ꯁꯥꯡꯇꯣꯛꯑꯣ ꯍꯥꯏꯕꯁꯤꯗꯤ ꯌꯥꯗꯕꯅꯤꯅꯀꯣ, ꯏꯁꯂꯥꯝ ꯙꯔꯃ ꯆꯠꯄ ꯀꯥꯡꯕꯨꯗꯨꯅꯐꯥꯎ ꯌꯥꯔꯝꯗꯕ BJPꯁꯦ, ꯃꯁꯤꯗ ꯄꯨꯟꯁꯤ ꯍꯤꯡꯅꯅꯕꯒꯤ ꯈꯜꯂꯛꯑꯀꯥꯟꯗ ꯑꯩꯈꯣꯏꯗꯤ BJPꯗ ꯚꯣꯠ ꯄꯤꯔꯦ ꯍꯥꯏꯗꯅꯐꯥꯎ ꯑꯣꯄꯟꯂꯤ ꯗꯦ ꯍꯦꯚ ꯗꯤꯀ꯭ꯂꯦꯌꯔ ꯍꯥꯏꯗꯣꯔꯛꯑꯕꯅꯦꯕꯀꯣ꯫ ꯗꯦꯠ ꯃꯤꯟꯁ ꯄꯣꯂꯤꯁꯤꯁꯦ, ꯍꯣꯏ, ꯑꯩꯒꯤ ꯑꯥꯝ ꯑꯥꯗꯃꯤ ꯄꯥꯔꯇꯤꯒꯤ ꯑꯩꯈꯣꯏꯒꯤ ꯁ꯭ꯄꯣꯛꯁ ꯄꯔꯁꯟꯅꯁꯨ ꯍꯥꯏꯕꯤꯈ꯭ꯔꯦ ꯍꯥꯏꯕꯕꯨꯗꯤꯀꯣ, ꯆꯨꯝꯃꯤ, ꯐꯥꯕ ꯄꯨꯟꯕ ꯑꯗꯨꯒꯨꯝꯕ ꯈꯔ ꯌꯥꯎꯈꯤꯗꯕꯗꯤ ꯅꯠꯇꯦ꯫ ꯃꯗꯨꯒꯤ ꯃꯇꯥꯡꯗꯨꯗꯗꯤ ꯑꯩꯅ ꯄꯥꯔꯇꯤꯒꯤꯁꯨ ꯅꯠꯇꯕꯅꯤꯅ, ꯑꯃ ꯑꯃꯁꯨ ꯅꯠꯇꯕꯅꯤꯅ ꯑꯩ ꯊꯣꯏꯅ ꯆꯪꯁꯤꯟꯖꯔꯔꯣꯏ꯫ ꯇꯧꯕꯇꯕꯨ ꯖꯦꯅꯔꯦꯜ ꯚ꯭ꯌꯨꯗ, ꯄꯕ꯭ꯂꯤꯛꯀꯤ ꯚ꯭ꯌꯨꯗ ꯀꯔꯤꯒꯤꯅꯣ BJPꯅ ꯑꯁꯨꯛ ꯌꯥꯝꯅ ꯆꯥꯎꯅ ꯃꯥꯏ ꯄꯥꯛꯂꯛꯏꯕꯁꯤꯒ ꯀꯥꯏꯅ ꯈꯟꯊꯔꯛꯄ ꯃꯇꯝꯗ ꯑꯩꯈꯣꯏꯅ ꯄꯥꯎꯃꯤ ꯑꯃ ꯑꯣꯏꯅ ꯆꯥꯎꯔꯥꯛꯄ ꯎꯖꯕꯗꯣ, ꯅꯤꯔꯃꯂꯥ ꯁꯤꯇꯥꯔꯥꯃꯟꯅ ꯄꯨꯊꯣꯛꯈꯤꯕ ꯕꯖꯦꯠꯇꯨꯒꯤ ꯀꯥꯟꯅꯕ ꯑꯃ, ꯀꯣ, ꯑꯗꯨꯗꯒꯤ ꯆꯍꯤ ꯁꯥꯡꯗꯣꯛꯄꯒꯤ ꯃꯇꯥꯡ ꯑꯃ, ꯑꯗꯨꯗꯒꯤ ꯉꯁꯥꯏꯒꯤ ꯎꯠꯇꯔ ꯄ꯭ꯔꯗꯦꯁꯇ ꯀꯨꯝꯚ ꯃꯦꯂꯥ ꯄꯥꯡꯊꯣꯛꯏꯕ ꯕꯤꯍꯥꯔꯒꯤ ꯅꯤꯇꯤꯁ ꯀꯨꯃꯥꯔꯗ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔꯅꯒ ꯄꯦꯀꯦꯖ ꯆꯥꯎꯅ ꯄꯤꯈꯤꯕ, ꯑꯦꯀꯣꯔꯗꯤꯡꯂꯤ ꯉꯁꯥꯏꯒꯤ ꯂꯤꯗꯔ ꯃꯌꯥꯝꯁꯤꯡꯁꯤꯒꯤ ꯏꯟꯐ꯭ꯂꯨꯌꯦꯟꯁꯁꯦ ꯕꯤꯍꯥꯔꯗꯒꯤ ꯂꯥꯛꯑꯒ ꯗꯦꯜꯂꯤꯗ ꯂꯩꯔꯤꯕ ꯀꯥꯡꯕꯨꯁꯤꯡꯁꯤꯗ ꯑꯗꯨꯛꯀꯤ ꯃꯇꯤꯛ, ꯀꯔꯤ ꯍꯥꯏꯁꯤ, ꯌꯥꯝꯅ ꯃꯣꯏ ꯈꯣꯡꯐꯝ ꯆꯦꯠꯅ ꯂꯦꯞꯈꯤꯕ ꯑꯃꯈꯛ ꯂꯩꯕ꯫ ꯑꯗꯨꯗꯒꯤ ꯉꯁꯥꯏꯒꯤ, ꯀꯔꯤ ꯍꯥꯏꯁꯤꯒꯦ, ꯗꯦꯜꯂꯤꯒꯤ ꯃꯔꯨꯑꯣꯏꯕ ꯃꯥꯔꯀꯦꯠ ꯃꯌꯥꯝꯁꯤꯡꯁꯤꯗ ꯃꯈꯣꯏꯅ ꯊꯝꯈꯤꯕ ꯀꯃꯤꯠꯃꯦꯟ ꯃꯌꯥꯝꯁꯤꯡꯁꯦ ꯑꯥꯝ ꯑꯥꯗꯃꯤ ꯄꯥꯔꯇꯤꯅ ꯃꯁꯤ ꯐꯨꯜꯐꯤꯜ ꯇꯧꯔꯛꯇꯕ꯫ ꯐꯨꯜꯐꯤꯜ ꯇꯧꯔꯛꯇꯕꯗꯒꯤ ꯉꯁꯥꯏꯒꯤ ꯕꯤꯖꯤꯅꯦꯁꯃꯦꯟ ꯃꯌꯥꯝꯁꯤꯡꯁꯦ ꯁꯛꯁꯦꯁꯐꯨꯜ ꯕꯤꯖꯤꯅꯦꯁꯃꯦꯟ ꯑꯃ ꯑꯣꯏꯔꯛꯄ ꯉꯝꯃꯛꯇꯕ꯫ ꯁꯤꯒꯨꯝꯕ ꯐꯦꯛꯇꯔ ꯃꯌꯥꯝ ꯑꯃ ꯂꯥꯛꯈꯤꯕꯁꯤꯅ ꯍꯟꯗꯛꯀꯤ ꯉꯁꯤ ꯍꯥꯏꯗꯣꯛꯏꯕ ꯃꯤꯈꯜꯁꯤꯗ BJPꯅ ꯌꯥꯝ ꯆꯥꯎꯅ ꯑꯗꯨꯃꯥꯏꯅ ꯃꯥꯏ ꯄꯥꯛꯄꯒꯤ ꯃꯔꯝ ꯑꯃꯈꯛꯇꯤ ꯑꯍꯥꯟꯕꯒꯤꯁꯤꯗ ꯑꯩꯅ ꯊꯝꯖꯕꯗ ꯑꯗꯨ ꯑꯣꯏꯒꯗ꯭ꯔꯥ ꯍꯥꯏꯅ ꯈꯟꯖꯩ꯫ ꯅ ꯊꯝꯕꯤꯈ꯭ꯔꯦ ꯃꯥꯏ ꯄꯥꯛꯂꯛꯄꯁꯤꯒꯤ ꯃꯔꯝꯗ ꯑꯣꯖꯥꯒꯤ ꯑꯣꯏꯕ ꯑꯣꯄꯤꯅꯤꯌꯟ ꯍꯥꯏꯕ ꯇꯥꯔꯦ꯫ ꯑꯩ ꯂꯣꯏꯁꯤꯜꯂꯛꯄ ꯔꯥꯎꯟꯒꯤ ꯑꯣꯏꯅ ꯍꯜꯂꯛꯄꯗ ꯑꯣꯖꯥ ꯕꯤꯔꯦꯟꯗ꯭ꯔꯗ ꯂꯥꯛꯆꯔꯒꯦ꯫ ꯑꯣꯖꯥ, ꯑꯦꯖ ꯑꯦ ꯖꯔꯅꯦꯂꯤꯁ ꯑꯃ ꯑꯣꯏꯅ ꯍꯧꯖꯤꯛ ꯑꯅꯧꯕ ꯂꯩꯉꯥꯛ ꯑꯃ ꯂꯥꯛꯀꯗꯧꯔꯦ ꯗꯦꯜꯂꯤꯗ, ꯃꯁꯤꯗꯒꯤ ꯀꯔꯤ ꯀꯔꯤ ꯑꯁꯥ ꯑꯦꯖ ꯑꯦ ꯖꯔꯅꯦꯂꯤꯁ ꯑꯃ ꯑꯣꯏꯅ, ꯑꯦꯖ ꯑꯦ ꯄ꯭ꯔꯖꯥ ꯑꯃ ꯑꯣꯏꯅ ꯊꯝꯕꯤꯕ ꯌꯥꯏ, ꯑꯗꯨꯒ ꯑꯩꯈꯣꯏꯒꯤ ꯒꯣꯚꯔꯟꯃꯦꯟꯠꯁꯤꯗꯒꯤ ꯀꯔꯤ ꯀꯔꯤ ꯇꯧꯍꯟꯅꯤꯡꯕꯒꯤ ꯑꯄꯥꯝꯕ ꯍꯥꯏꯕ ꯇꯥꯔꯦ, ꯑꯩꯈꯣꯏꯒꯤ, ꯍꯣꯏ, ꯏꯚꯟ ꯑꯩꯈꯣꯏꯒꯤ ꯃꯅꯤꯄꯨꯔꯗ ꯈꯟꯅ ꯅꯩꯅꯕ ꯑꯣꯏꯇꯥꯔꯒꯁꯨ, ꯑꯩꯈꯣꯏꯒꯤ ꯃꯅꯤꯄꯨꯔꯗꯁꯨ BJPꯒꯤ ꯂꯩꯉꯥꯛ ꯄꯥꯜꯂꯤꯕꯅꯤ, ꯗꯦꯜꯂꯤꯗꯁꯨ ꯍꯧꯖꯤꯛ ꯑꯅꯧꯕ BJPꯒꯤ ꯂꯩꯉꯥꯛ ꯄꯥꯟꯒꯗꯧꯔꯕꯅꯤ, ꯀꯩ ꯊꯝꯕꯤꯅꯤꯡꯉꯤ ꯑꯣꯖꯥ? ꯆꯟ, ꯚꯥꯔꯠꯁꯤꯗ ꯂꯩꯔꯤꯕ ꯁ꯭ꯇꯦꯠ ꯈꯨꯗꯤꯡꯃꯛꯇ ꯄꯥꯡꯊꯣꯛꯄ ꯃꯤꯈꯜꯁꯤꯒ ꯗꯦꯜꯂꯤꯗ ꯄꯥꯡꯊꯣꯛꯄ ꯃꯤꯈꯜꯁꯤꯒꯗꯤ ꯈꯔꯗꯤ ꯈꯦꯠꯅꯩ꯫ ꯗꯦꯜꯂꯤꯁꯤꯗꯤ ꯂꯩꯕꯥꯛꯁꯤꯗ ꯂꯩꯔꯤꯕ ꯁ꯭ꯇꯦꯠ ꯈꯨꯗꯤꯡꯃꯛꯁꯤꯡꯁꯤꯒꯤ ꯅꯥꯒꯔꯤꯛ ꯈꯨꯗꯤꯡꯃꯛ, ꯁꯤꯇꯤꯖꯦꯟ ꯈꯨꯗꯤꯡꯃꯛꯁꯤꯡꯁꯤ ꯂꯣꯏꯅꯃꯛ ꯐꯣꯀꯁ ꯇꯧꯔꯛꯀꯗꯣꯏꯁꯦ, ꯀꯟꯁꯦꯟꯇ꯭ꯔꯦꯠ ꯇꯧꯔꯛꯀꯗꯣꯏꯁꯦ ꯗꯦꯜꯂꯤꯅꯦꯕ꯫ ꯗꯦꯜꯂꯤꯁꯤꯗꯤ ꯃꯆꯣꯏ ꯃꯆꯣꯏ ꯃꯐꯝ ꯈꯨꯗꯤꯡꯃꯛꯇꯒꯤ ꯂꯥꯛꯑꯒ ꯂꯣꯏꯅꯃꯛ ꯁꯦꯝꯕꯅꯤꯅ, ꯗꯦꯜꯂꯤꯗ ꯂꯩꯔꯛꯀꯗꯕ ꯁꯔꯀꯥꯔ, ꯗꯦꯜꯂꯤꯗ ꯄꯥꯜꯂꯛꯀꯗꯕ ꯁꯔꯀꯥꯔꯁꯤꯗꯤ ꯁ꯭ꯇꯦꯠ ꯁ꯭ꯇꯦꯠꯁꯤꯡꯁꯤꯗ ꯄꯥꯡꯊꯣꯛꯏꯕ ꯃꯤꯈꯜꯁꯤꯗꯒꯤꯗꯤ ꯗꯦꯜꯂꯤꯗ ꯄꯥꯡꯊꯣꯛꯄꯁꯤꯅ ꯍꯦꯟꯅ ꯃꯔꯨ ꯑꯣꯏꯕ ꯈꯔ ꯂꯩꯌꯦꯕ꯫ ꯃꯔꯝꯗꯤ ꯐ꯭ꯔꯣꯝ ꯃꯅꯤꯄꯨꯔꯗꯒꯤꯁꯨ ꯃꯌꯥꯝ ꯆꯠꯇꯣꯔꯤꯕꯅꯤ, ꯅꯥꯒꯥꯂꯦꯟꯗꯒꯤꯁꯨ, ꯇꯣꯉꯥꯟ ꯇꯣꯉꯥꯟꯕ ꯁ꯭ꯇꯦꯠꯁꯤꯡꯗꯒꯤꯁꯨ ꯂꯣꯏꯅ ꯆꯠꯂꯒ ꯂꯩꯔꯨꯒꯗꯕꯅꯤꯅ, ꯃꯐꯝꯗꯨꯗ ꯂꯩꯒꯗꯧꯔꯤꯕ, ꯁꯥꯁꯟ ꯄꯥꯏꯒꯗꯧꯔꯤꯕ, ꯆꯨꯛꯂꯤ ꯄꯥꯏꯒꯗꯧꯔꯤꯕ ꯄꯣꯂꯤꯇꯤꯀꯦꯜ ꯄꯥꯔꯇꯤꯗꯣ ꯑꯗꯨꯛꯀꯤ ꯃꯇꯤꯛ ꯀꯩꯅꯣ ꯇꯧꯕ ꯑꯃ ꯑꯣꯏꯕ ꯇꯥꯏ ꯀꯣ꯫ ꯑꯗꯨꯗꯨꯒ ꯑꯅꯤꯁꯨꯕ ꯑꯃꯅ, ꯋꯤꯅꯤꯡ ꯗ ꯏꯂꯦꯛꯁꯟꯁꯦ, it is important, but the most important is not the winning the election ꯀꯣ꯫ ꯈ꯭ꯋꯥꯏꯗꯒꯤ ꯍꯦꯟꯅ ꯃꯔꯨ ꯑꯣꯏꯕꯗꯤ ꯑꯩꯈꯣꯏꯅ ꯃꯤꯈꯜꯗ ꯃꯥꯏ ꯄꯥꯛꯄꯗꯨꯁꯨ ꯅꯠꯇꯦ꯫ ꯍꯣꯏ, ꯑꯥꯝ ꯑꯥꯗꯃꯤ ꯗꯦꯜꯂꯤꯗ ꯍꯟꯗꯛ ꯃꯥꯏꯊꯤꯔꯦ ꯀꯣ, ꯃꯥꯏꯊꯤꯖꯔꯒꯁꯨ ꯃꯁꯤ ꯗꯤꯀ꯭ꯂꯥꯏꯅꯦꯁꯟꯅꯤ ꯍꯥꯏꯕꯗꯤ ꯌꯥꯔꯣꯏ꯫ ꯑꯇꯣꯞ ꯑꯇꯣꯞꯄ ꯁ꯭ꯇꯦꯠ ꯃꯌꯥꯝ ꯑꯃꯗ ꯑꯥꯝ ꯑꯥꯗꯃꯤ ꯄꯥꯔꯇꯤꯕꯨ ꯊꯋꯥꯏ ꯇꯥꯅ ꯄꯥꯝꯖꯕꯁꯨ ꯂꯩꯌꯦꯕ꯫ ꯑꯗꯨꯕꯨ ꯑꯃꯕꯨ ꯑꯣꯏꯔꯁꯨ ꯑꯃꯕꯨ ꯑꯣꯏꯔꯁꯨ, ꯄꯤꯄꯜꯒꯤ, ꯃꯤꯌꯥꯝꯒꯤ ꯃꯦꯟꯗꯦꯠ ꯑꯃꯅ, ꯃꯤꯌꯥꯝꯒꯤ, ꯀꯔꯤ ꯍꯥꯏꯁꯤꯒꯦ, ꯑꯄꯥꯝꯕ ꯑꯅꯤꯡꯕ ꯑꯃꯗꯒꯤ BJPꯗ ꯁꯛꯇꯤ ꯄꯥꯏꯅꯅꯕ ꯁꯤꯟꯅꯔꯛꯑꯕꯅꯤꯅ, ꯍꯥꯟꯅꯒꯤ ꯑꯥꯝ ꯑꯥꯗꯃꯤ ꯄꯥꯔꯇꯤꯒꯤ ꯀꯛ ꯀꯛ ꯂꯥꯎꯕ, ꯌꯥꯝꯅ ꯂꯤꯡꯕ, ꯀꯔꯦꯖꯤꯌꯁ ꯑꯣꯏꯕ ꯂꯤꯗꯔ ꯃꯌꯥꯝꯁꯤꯡ ꯑꯗꯨꯅ ꯄꯨꯊꯣꯛꯑꯝꯕ ꯄꯣꯂꯤꯁꯤ ꯄ꯭ꯔꯣꯒ꯭ꯔꯥꯝ ꯃꯌꯥꯝꯁꯤꯡꯗꯣ, ꯃꯗꯨ ꯅꯠꯇꯕ ꯑꯈꯟꯅꯕ ꯑꯁꯥꯟꯕ ꯃꯤꯠꯌꯦꯡ ꯑꯃꯗꯀꯣ, BJPꯁꯤꯅ ꯏꯅꯣꯚꯦꯇꯤꯞ ꯑꯣꯏꯕ ꯑꯥꯏꯗꯤꯌꯥ ꯃꯌꯥꯝ ꯑꯃ ꯁꯣꯏꯗꯅ ꯄꯨꯊꯣꯔꯛꯀꯅꯤꯅ ꯈꯜꯂꯤ꯫ ꯑꯗꯨꯒꯨꯝꯕ ꯏꯅꯣꯚꯦꯇꯤꯞ ꯑꯥꯏꯗꯤꯌꯥ ꯃꯌꯥꯝꯁꯤꯡꯗꯣ ꯑꯗꯨꯕꯨ, ꯀꯔꯤ ꯍꯥꯏꯁꯤꯒꯦ, ꯔꯥꯏꯠ ꯇ꯭ꯔꯦꯛ ꯑꯃꯗ, ꯑꯆꯨꯝꯕ ꯂꯝꯕꯤ ꯑꯃꯗ ꯄꯨꯕ ꯉꯝꯒꯗꯕ ꯒꯨꯗ ꯄꯣꯂꯤꯇꯤꯛꯁꯤꯌꯥꯟ ꯑꯃ, ꯈ꯭ꯋꯥꯏꯗꯒꯤ ꯐꯕ ꯄꯣꯂꯤꯇꯤꯛꯁꯤꯌꯥꯟ ꯑꯃ, ꯂꯤꯗꯔ ꯑꯃ ꯗꯦꯜꯂꯤꯗ ꯂꯩꯕ ꯍꯥꯏꯕꯁꯤꯗꯤꯀꯣ, BJPꯅ ꯗꯦꯜꯂꯤꯗ ꯁꯔꯀꯥꯔ ꯄꯥꯏꯖꯔꯒꯁꯨ ꯆꯠꯀꯗꯣꯔꯤꯕ ꯃꯌꯥꯝꯒꯤꯅꯦ ꯍꯥꯏꯖꯔꯤꯕꯀꯣ, ꯑꯣꯏꯗꯣꯔꯤꯕꯁꯦ꯫ ꯑꯗꯨꯅ ꯂꯥꯛꯀꯗꯣꯔꯤꯕꯗꯨ ꯂꯩꯕꯥꯛꯁꯤꯒꯤ ꯃꯤꯄꯨꯝ ꯈꯨꯗꯤꯡꯃꯛꯀꯤ ꯂꯥꯛꯇꯅ ꯂꯩꯔꯒꯗꯧꯕ ꯃꯐꯝꯁꯤꯒꯤ ꯑꯩꯁꯤ ꯂꯨꯆꯤꯡꯕ ꯑꯣꯏꯒꯗꯣꯔꯤꯕꯅꯤ꯫ I have to forget that I belongs to BJP, ꯑꯗꯨ ꯑꯗꯥꯒꯤ ꯋꯥ ꯅꯠꯇꯅ ꯑꯩ ꯃꯤꯌꯥꯝꯒꯤꯅꯤ ꯍꯥꯏꯕ ꯑꯃ, ꯂꯥꯏꯛ ꯄ꯭ꯔꯥꯏꯝ ꯃꯤꯅꯤꯁꯇꯔꯅ ꯂꯩꯕꯥꯛ ꯃꯤꯌꯥꯝꯒꯤ ꯄ꯭ꯔꯥꯏꯝ ꯃꯤꯅꯤꯁꯇꯔ ꯑꯣꯏꯕꯒꯨꯝ, ꯁ꯭ꯇꯦꯠ, ꯁꯣꯔꯤ, ꯗꯦꯜꯂꯤꯗ ꯂꯨꯆꯤꯡꯕ ꯑꯣꯏꯔꯛꯀꯗꯧꯔꯤꯕ ꯃꯤꯗꯨꯁꯨ ꯌꯥꯝꯅ ꯑꯥꯎꯠꯂꯨꯛꯁꯦ ꯌꯥꯝ ꯕ꯭ꯔꯣꯗ ꯑꯣꯏꯕ ꯑꯗꯨꯒꯨꯝꯕ ꯂꯨꯆꯤꯡꯕ ꯑꯃꯗꯤ ꯁꯣꯏꯗꯅ ꯗꯔꯀꯥꯔ ꯂꯥꯛꯀꯅꯤꯅ ꯈꯜꯂꯤ꯫ ꯑꯗꯨꯅ ꯑꯅꯧꯕ ꯁꯔꯀꯥꯔꯁꯤꯃ ꯂꯥꯛꯄꯁꯤꯅ ꯑꯅꯧꯕ ꯑꯁꯥ ꯃꯌꯥꯝ ꯑꯃ ꯃꯤꯌꯥꯝꯅ ꯄꯥꯝꯅꯗꯅ ꯈꯧꯔꯥꯡꯅ ꯉꯥꯏꯔꯤꯕ ꯃꯌꯥꯝꯁꯤꯡꯁꯦ ꯃꯁꯤ ꯇꯧꯔꯛꯀꯅꯤ ꯍꯥꯏꯅꯗꯤ ꯈꯜꯂꯤ꯫ ꯑꯗꯨꯒ ꯑꯥꯝ ꯑꯥꯗꯃꯤ ꯄꯥꯔꯇꯤꯁꯨ ꯏꯆꯝ ꯆꯝꯅꯗꯤ ꯂꯩꯔꯣꯏ꯫ ꯃꯣꯏ ꯌꯥꯝ ꯐꯖꯅ ꯍꯥꯏꯈ꯭ꯔꯦ ꯀꯣ, ꯌꯥꯝ ꯑꯦꯄ꯭ꯔꯣꯄ꯭ꯔꯤꯌꯦꯠ ꯑꯣꯏꯕ ꯁ꯭ꯇꯦꯞ ꯃꯌꯥꯝ ꯑꯃ, ꯀꯩꯅꯣꯒꯤ ꯑꯣꯄꯣꯖꯤꯁꯟ ꯁꯥꯏꯠꯇ ꯂꯩꯖꯔꯒꯁꯨ ꯑꯩꯈꯣꯏꯒꯤ ꯏꯟꯗꯦꯕꯔꯗꯤ, ꯍꯣꯠꯅꯕꯗꯤ ꯂꯦꯞꯄꯣꯏ ꯍꯥꯏꯕ ꯑꯃꯈꯛ ꯂꯩꯔꯤꯕꯅꯤꯅ, ꯍꯤꯗꯥꯟꯅꯕ ꯑꯃꯈꯛ ꯂꯥꯛꯄꯅꯦꯕ꯫ ꯉꯁꯥꯏ ꯍꯥꯏꯕꯤꯈꯤꯕ ꯋꯥꯐꯝ ꯈꯔꯗ, ꯃꯇꯝ ꯑꯃꯗ ꯑꯥꯝ ꯑꯥꯗꯃꯤ ꯄꯥꯔꯇꯤꯒꯤ ꯂꯨꯆꯤꯡꯕꯁꯤꯡꯁꯤꯒ BJPꯒꯤ ꯂꯨꯆꯤꯡꯕꯁꯤꯡꯁꯤꯒ ꯁꯣ ꯑꯣꯐ ꯌꯥꯝꯅ ꯃꯨꯛꯅꯕꯁꯤ ꯌꯥꯝ ꯂꯩꯌꯦꯕ꯫ ꯑꯗꯨꯒꯨꯝꯕ ꯈꯔꯁꯨ ꯑꯗꯨꯝ ꯎꯗꯕꯗꯤ ꯅꯠꯇꯦ ꯃꯤꯌꯥꯝꯅ꯫ ꯎꯅꯤꯡꯕ ꯎꯔꯒꯁꯨ ꯑꯩꯈꯣꯏꯅ ꯗꯦꯜꯂꯤ ꯆꯠꯄ ꯃꯇꯝꯗꯁꯨ ꯇꯥꯏꯗꯁ ꯑꯣꯐ ꯐꯤꯌꯔ, ꯀꯤꯕ ꯑꯃꯈꯛ ꯏꯁꯥꯗ ꯂꯩꯕꯗꯣ, ꯃꯗꯨ ꯂꯩꯍꯟꯕ ꯉꯝꯗꯕ, ꯃꯤꯄꯨꯝ ꯈꯨꯗꯤꯡꯃꯛ, ꯗꯦꯜꯂꯤꯗ ꯂꯥꯛꯄ ꯃꯤꯄꯨꯝ ꯈꯨꯗꯤꯡꯃꯛꯇ ꯃꯁꯥꯗ ꯑꯀꯤ ꯇꯨꯖꯨꯡꯕ ꯑꯃ ꯄꯣꯛꯍꯟꯗꯕ ꯑꯗꯨꯒꯨꯝꯕ ꯁꯔꯀꯥꯔ ꯑꯃ BJPꯅ ꯁꯣꯏꯗꯅ ꯄꯨꯔꯛꯀꯗ꯭ꯔꯥ, ꯄꯨꯔꯛꯄ ꯑꯣꯏꯔꯛꯀꯗ꯭ꯔꯥ ꯍꯥꯏꯕꯁꯦ ꯃꯌꯥꯝꯅ ꯈꯟꯅꯕ ꯑꯃ ꯑꯣꯏꯔꯝꯒꯗ꯭ꯔꯥ ꯍꯥꯏꯅ ꯈꯜꯂꯤ꯫ ꯁꯨꯃꯥꯏꯅ ꯊꯝꯖꯒꯦ꯫ ꯑꯣꯀꯦ꯫